ꯏꯃꯥ ꯏꯃꯧ ꯒ꯭ꯌꯥꯟ ꯇꯥꯔꯕꯣ ꯏꯃꯧ ꯏꯃꯧ ꯒ꯭ꯌꯥꯟ ꯇꯥꯔꯕꯣ ꯏꯃꯥ ꯏꯃꯥ ꯀꯩꯗꯧꯔꯒꯦ ꯄꯂꯦꯟ ꯕꯤꯠ ꯅꯨꯄꯤ ꯃꯇꯨꯡ ꯌꯦꯡꯉꯩꯗꯨꯅ Hi brother-in-law ꯑꯩꯁꯦ ꯅꯇꯩꯃꯅꯤꯅꯦ ꯅꯇꯩꯃ ꯀꯔꯝꯕ ꯃꯈꯜꯒꯤ ꯆꯦꯅꯦꯜꯅꯣ ꯄꯜꯂꯤꯝꯗꯤ ꯅꯣꯡꯇꯧꯔꯛꯏꯁꯤꯅ Hi ꯀꯩꯅꯣ ꯃꯨꯔꯨꯡ ꯁꯣꯜꯂꯤꯗꯨꯕꯣ ꯅꯇꯩꯃ ꯋꯥ ꯍꯥꯏꯒꯦꯁꯦ ꯏꯅꯦꯝꯕꯨꯒꯤ ꯍꯛꯆꯥꯡꯗ ꯑꯩ ꯂꯩꯕꯁꯤ ꯌꯥꯝ ꯋꯥꯏꯌꯦꯕ ꯃꯥꯏꯕ ꯑꯃꯇ ꯀꯧꯔꯨꯁꯨ ꯑꯩ ꯊꯣꯛꯈ꯭ꯔꯒꯦ ꯃꯥꯏꯕ ꯌꯥꯎꯗ꯭ꯔꯗꯤ ꯑꯩ ꯏꯇꯣꯝꯇ ꯊꯣꯛꯄ ꯉꯝꯗ꯭ꯔꯦꯕ ꯈ꯭ꯔꯁꯇꯣ ꯂꯥꯛꯄꯅ ꯍꯥꯟꯕ ꯇꯥꯔꯦꯕ ꯃꯥ ꯑꯃꯨꯛ ꯂꯥꯛꯑꯗꯤ ꯑꯩꯕꯨ ꯍꯦꯛ ꯎꯕꯗ ꯕꯤꯍꯥꯔꯤ ꯑꯃꯨꯛ ꯍꯥꯏꯔꯛꯑꯅꯤꯕ ꯃꯥꯅ ꯑꯗꯨꯝꯅ ꯍꯥꯏ